ꯑꯗꯨꯒ ꯁꯖꯤꯕꯨ ꯅꯣꯡꯃ ꯄꯥꯟꯕ ꯀꯨꯝꯍꯧ ꯆꯩꯔꯥꯎꯕ ꯑꯁꯤꯒꯤ ꯃꯇꯥꯡꯗ ꯇꯥꯛꯄꯤꯔꯛꯄ ꯑꯁꯤ ꯑꯩꯈꯣꯏ ꯑꯗꯨꯝ ꯄꯥꯔꯒ ꯄꯨꯟꯅ ꯇꯥꯃꯤꯟꯅꯁꯤ꯫ ꯇꯥꯛꯄꯤꯔꯛꯄꯗꯤ ꯑꯩꯈꯣꯏ ꯇꯥꯡ 16 ꯊꯥ 1, 2018 ꯍꯥꯏꯔꯤꯕ ꯅꯨꯃꯤꯠ ꯊꯕꯥꯟ ꯑꯁꯤꯗ ꯇꯥꯛꯄꯤꯔꯛꯄꯅꯤ꯫ ꯁꯨꯃꯥꯏꯅ ꯏꯄꯥꯅ ꯇꯥꯛꯄꯤꯔꯤ, ꯂꯩꯖꯕ ꯍꯩꯔꯥꯡ ꯂꯩꯔꯥꯡ ꯊꯦꯟꯗꯨꯅ, ꯂꯩꯔꯥꯡ ꯂꯩꯊꯦꯟꯗꯨꯅ ꯂꯥꯏ ꯑꯣꯏꯔꯤꯕꯁꯤꯡ ꯏꯄꯥ ꯏꯄꯨ ꯃꯐꯝꯗ ꯍꯩꯀꯠ ꯂꯩꯀꯠ ꯇꯧꯕꯁꯤꯕꯨ ꯄꯟꯊꯧ ꯀꯔꯤ ꯍꯥꯏꯅ ꯁꯣꯟꯒꯗꯒꯦ ꯍꯥꯏꯕ ꯈꯪꯖꯗ꯭ꯔꯦ ꯍꯥꯏꯅ ꯑꯩꯈꯣꯏꯅ ꯃꯤꯑꯣꯏꯕꯅ ꯑꯩꯈꯣꯏꯅ ꯉꯁꯤꯗꯤ ꯊꯣꯡꯒꯥꯟꯗ ꯀꯣꯟꯊꯣꯡꯗ ꯊꯥꯔꯤꯁꯦ ꯀꯔꯤꯅꯣ ꯍꯥꯏꯁꯨ ꯈꯪꯗꯕ, ꯑꯃꯁꯨ ꯆꯠꯅꯔꯦ ꯇꯧꯅꯔꯦꯅ ꯑꯩꯈꯣꯏꯁꯨ ꯃꯇꯨꯡ ꯏꯜꯂ ꯄꯪꯇꯧꯗ ꯇꯧꯕ, ꯑꯗꯨ ꯀꯔꯤꯅꯣ ꯍꯥꯏꯕꯁꯤ ꯑꯩꯈꯣꯏꯅ ꯏꯄꯥ ꯏꯕꯨꯡꯉꯣꯗ ꯍꯪꯖꯕꯅꯤ꯫ ꯑꯗꯨꯗ ꯏꯄꯥ ꯏꯕꯨꯡꯉꯣꯅ ꯑꯗꯨ ꯃꯐꯝꯗ ꯑꯩꯈꯣꯏꯅ ꯀꯔꯤ ꯂꯥꯏꯁꯣꯟ ꯁꯣꯟꯒꯅꯤ, ꯀꯔꯤ ꯇꯧꯒꯅꯤ ꯍꯥꯏꯕꯁꯤ ꯍꯪꯖꯕ ꯃꯇꯝꯗ ꯏꯄꯥ ꯏꯕꯨꯡꯉꯣꯅ ꯇꯥꯛꯄꯤꯔꯛꯄ ꯑꯗꯨꯕꯨꯅꯤ꯫ ꯉꯁꯤ ꯑꯃꯨꯛ ꯑꯩꯈꯣꯏ ꯅꯧꯍꯧꯅꯅ ꯃꯌꯥꯝꯒꯤ ꯃꯐꯝꯗ ꯄꯥꯎꯗꯝꯖꯔꯤꯕꯁꯤ ꯁꯨꯃꯥꯏꯅ ꯍꯥꯏ꯫ ꯍꯥꯏꯗꯤ ꯍꯥꯏꯔꯤ, ꯏꯄꯥꯅ ꯑꯃꯈꯛ ꯍꯥꯏ, ꯀꯣꯟꯊꯣꯡ ꯍꯥꯏꯕꯁꯤ, ꯍꯥꯏꯕꯗꯤ ꯑꯩꯅ ꯂꯩꯖꯔꯤꯕ ꯑꯩꯒꯤ ꯂꯝꯈꯩꯗꯨꯒꯤ ꯋꯥꯡꯃꯁꯤꯕꯨ ꯀꯣꯟꯊꯣꯡ, ꯑꯗꯨꯒ ꯂꯣꯟ ꯑꯔꯤꯕꯅ ꯄꯟ ꯈꯥꯔꯤꯕ ꯀꯣꯟꯊꯣꯡ ꯑꯁꯤ ꯄꯟꯅꯤ꯫ ꯍꯥꯏꯗꯤ ꯄꯝꯄꯥꯟꯗ ꯊꯥꯕ ꯆꯥꯛ ꯄꯤꯖꯕ ꯍꯥꯏꯕꯅꯤ꯫ ꯑꯩꯈꯣꯏꯅ ꯃꯄꯥꯟꯗ ꯊꯥꯏꯁꯦ, ꯑꯗꯨ ꯀꯅꯥꯗꯅꯣ ꯊꯥꯔꯤꯁꯦ? ꯍꯥꯏꯗꯤ ꯄꯝꯄꯥꯟꯗ ꯆꯥꯛ ꯄꯤꯕꯗꯤ ꯀꯅꯥꯒꯤ ꯄꯤ? ꯂꯥꯏ ꯑꯣꯏꯈ꯭ꯔꯕ, ꯂꯥꯏꯑꯝꯂꯦꯟꯗ ꯇꯤꯟꯈ꯭ꯔꯕ ꯏꯄꯥ ꯏꯄꯨ, ꯍꯥꯏꯗꯤ ꯏꯃꯥ ꯏꯄꯥ, ꯏꯆꯥ ꯏꯁꯨ ꯄꯨꯝꯅꯃꯛꯀꯤ ꯑꯗꯨꯗ ꯇꯝꯕ ꯌꯥꯏ꯫ ꯑꯗꯨꯅ ꯉꯁꯤ ꯁꯖꯤꯕꯨ ꯀꯧꯕ ꯃꯩꯇꯩ ꯏꯄꯥ ꯏꯄꯨꯁꯤꯡꯅ ꯆꯠꯂꯝꯕ, ꯃꯩꯇꯩꯅ ꯆꯠꯂꯝꯕ ꯂꯤꯛꯂꯝꯒꯤ ꯃꯇꯨꯡ ꯏꯟꯅ ꯁꯖꯤꯕꯨ ꯅꯣꯡꯃ ꯄꯥꯟꯕ ꯍꯥꯏꯕꯅꯤ꯫ ꯑꯗꯨꯅ ꯅꯍꯥꯟ ꯅꯣꯡ ꯆꯩꯔꯥꯎꯕ ꯍꯥꯏꯕꯗꯤ ꯃꯩꯇꯩ ꯄꯣꯏꯔꯩ ꯍꯧꯔꯛꯉꯩꯗꯒꯤ ꯑꯗꯨꯃꯛ ꯆꯠꯅꯔꯛꯑꯕ ꯃꯩꯇꯩ ꯂꯩꯕꯥꯛꯀꯤ ꯅꯤꯡꯊꯧꯅ ꯀꯣꯏꯅ ꯆꯠꯇꯨꯅ ꯉꯁꯤ ꯅꯣꯡꯃ ꯄꯥꯜꯂꯤ ꯍꯥꯏꯅ ꯃꯥꯒꯤ ꯐꯨꯔꯨꯞ, ꯃꯥꯒꯤ ꯈꯨꯟꯅꯥꯏꯁꯤꯗ ꯆꯠꯇꯨꯅ ꯇꯥꯛꯄꯅꯤ꯫ ꯍꯥꯏꯕꯗꯤ ꯃꯇꯝꯗꯨꯗꯗꯤ ꯍꯧꯖꯤꯛꯀꯤ ꯑꯁꯨꯝꯅ ꯂꯧꯁꯤꯡ ꯂꯩꯕ ꯑꯁꯤꯗ ꯑꯁꯤ ꯑꯣꯏ ꯍꯥꯏꯕ ꯄꯨꯊꯣꯛꯄ ꯊꯄꯥꯂꯣꯟ, ꯅꯨꯡꯕꯥꯂꯣꯟ ꯍꯥꯏꯕꯁꯨ ꯈꯔ ꯋꯥꯠꯄꯅ ꯃꯔꯝ ꯑꯣꯏꯗꯨꯅ ꯅꯄꯥ ꯅꯄꯨꯁꯤꯡꯗꯨꯅ ꯃꯩꯇꯩ ꯅꯤꯡꯊꯧꯅ ꯀꯣꯏꯅ ꯆꯠꯇꯨꯅ ꯁꯒꯣꯜ ꯄꯥꯎꯖꯦꯜ ꯄꯤꯔꯝꯃꯤ꯫ ꯑꯗꯨꯕꯨ ꯉꯁꯤꯗꯤ ꯑꯗꯨꯒꯨꯝꯕ ꯊꯄꯥꯂꯣꯟꯗꯣ ꯇꯥꯏꯕꯪꯁꯤꯡꯒꯤ ꯂꯧꯁꯤꯡ ꯆꯥꯎꯕꯒꯤ ꯃꯇꯨꯡ ꯏꯟꯅ ꯂꯩꯔꯛꯑꯕꯅꯤꯅ ꯍꯧꯖꯤꯛ ꯑꯔꯦꯞꯄ ꯑꯃ ꯑꯣꯏꯅ ꯁꯖꯤꯕꯨ ꯅꯣꯡꯃ ꯄꯥꯟꯕ ꯍꯥꯏꯕ ꯅꯨꯃꯤꯠꯁꯤꯗ ꯀꯨꯝ ꯍꯧꯋꯦ ꯍꯥꯏꯕ, ꯑꯅꯧꯕ ꯀꯨꯝ ꯍꯧꯔꯛꯑꯦ ꯍꯥꯏꯕꯅꯤ ꯏꯆꯥꯆꯥ꯫ ꯂꯣꯏꯅꯅ ꯂꯝꯇꯥ ꯍꯥꯏꯕ ꯂꯝꯇꯥ ꯊꯥꯒꯤ ꯊꯥꯁꯨ ꯅꯨꯃꯤꯠꯁꯤꯗ ꯇꯧꯔꯤꯕꯁꯤꯅ ꯑꯍꯤꯡ ꯅꯣꯡꯌꯥꯏ ꯇꯨꯒꯤ ꯇꯧꯔꯤꯕ ꯃꯊꯧ ꯃꯉꯝꯁꯤꯅ ꯀꯩꯅꯣ ꯍꯥꯏꯔꯛꯄ ꯃꯇꯝꯗ ꯑꯔꯤ ꯑꯅꯧ ꯁꯤꯟꯅꯕ ꯍꯥꯏꯕꯅꯤ ꯏꯆꯥꯆꯥ꯫ ꯀꯨꯝ ꯑꯔꯤꯕꯅ ꯆꯠꯈꯤꯕ ꯑꯃꯁꯨꯡ ꯑꯅꯧꯕꯅ ꯀꯨꯝꯍꯧꯕ ꯂꯪꯇꯥꯏꯗꯨꯕꯨ ꯍꯥꯏꯕꯅꯤ꯫ ꯑꯍꯤꯡ ꯅꯣꯡꯌꯥꯏ ꯇꯨ ꯆꯞ ꯆꯥꯅ ꯂꯥꯛꯀꯗꯧꯕ ꯑꯃꯁꯨꯡ ꯍꯧꯈ꯭ꯔꯕ ꯑꯅꯤꯗꯨꯒꯤ ꯂꯪꯇꯥꯏ ꯑꯣꯏꯅ ꯉꯁꯤ ꯑꯈꯪꯕ ꯅꯨꯡꯒꯤ ꯑꯣꯏꯕ ꯋꯥꯍꯟꯊꯣꯛ ꯈꯪꯕꯁꯤꯅ ꯇꯧꯏ, ꯈꯪꯗꯕꯁꯤꯅ ꯇꯧꯗꯦ꯫ ꯑꯗꯨꯅ ꯉꯁꯤ ꯅꯨꯃꯤꯠꯀꯤ ꯊꯧꯔꯝꯗꯤ ꯀꯔꯤꯅꯣ ꯍꯥꯏꯔꯛꯄ ꯃꯇꯝꯗ, ꯏꯆꯥꯁꯤꯗꯤ ꯅꯍꯥꯟ ꯅꯣꯡꯒꯤ ꯀꯨꯝ ꯑꯔꯤꯕꯗ ꯍꯧꯈꯤꯕꯗ, ꯆꯠꯈꯤꯕꯗ ꯅꯨꯡꯉꯥꯏꯇꯕ ꯍꯥꯏꯕꯗꯤ ꯇꯥꯏꯕꯪ ꯑꯣꯏꯕ ꯃꯥꯒꯤ ꯃꯥꯒꯤ ꯃꯣꯡꯕ ꯃꯁꯥꯏ ꯀꯣꯅꯨꯡꯗ ꯑꯋꯥ ꯑꯅꯥ ꯇꯥꯕ, ꯅꯨꯡꯉꯥꯏꯇꯕ, ꯐꯠꯇ ꯍꯥꯎꯗꯤ ꯊꯣꯛꯄ, ꯁꯦꯟꯅ ꯈꯥꯏꯅꯕ, ꯃꯆꯥꯛ ꯃꯔꯟ ꯃꯥꯡꯈꯤꯕ, ꯅꯨꯡꯉꯥꯏꯇꯕ, ꯐꯨꯅ ꯆꯩꯅꯕ ꯀꯌꯥ ꯑꯃ ꯂꯩ꯫ ꯑꯁꯤꯒꯨꯝꯕ ꯄꯨꯝꯅꯃꯛꯁꯦ ꯂꯣꯏꯈ꯭ꯔꯦ꯫ ꯑꯗꯨꯅ ꯑꯅꯧꯕ ꯀꯨꯝ ꯍꯧꯔꯛꯄ ꯑꯁꯤꯗꯒꯤꯗꯤ ꯀꯨꯝ ꯑꯅꯧꯕ ꯅꯪꯅ ꯂꯦꯡ ꯂꯦꯡ ꯆꯠꯄꯒꯨꯝ ꯇꯥꯏꯕꯪ ꯄꯨꯟꯁꯤ ꯂꯦꯡ ꯂꯦꯡ ꯆꯠꯅ ꯅꯨꯡꯉꯥꯏ ꯌꯥꯏꯐꯕ ꯄꯤꯅꯕꯤꯌꯨ ꯍꯥꯏꯗꯅ ꯈꯣꯌꯨꯝ ꯁꯤꯗꯕ ꯇꯦꯡꯕꯥꯟꯕ ꯃꯄꯨꯒꯤ ꯃꯐꯝꯗ ꯅꯤꯕꯒ ꯂꯣꯏꯅꯅ ꯂꯥꯏ ꯑꯣꯏꯈ꯭ꯔꯕ ꯏꯄꯥ ꯏꯄꯨ ꯂꯥꯏꯔꯝꯂꯦꯟꯗ ꯇꯤꯟꯈ꯭ꯔꯕꯁꯤꯡꯒꯤ ꯃꯐꯝꯗ ꯅꯤꯖꯕꯅꯤ꯫ ꯑꯁꯤꯗꯤ ꯇꯧꯗꯃꯛ ꯌꯥꯗ꯭ꯔꯕ ꯊꯧꯗꯥꯡꯅꯤ꯫ ꯑꯁꯤꯃ ꯈꯪꯖꯤꯜꯂꯨ꯫ ꯅꯍꯥꯟ ꯅꯣꯡ ꯅꯄꯟꯊꯧ ꯑꯩꯅ ꯇꯝ ꯇꯝꯅ ꯏꯆꯥꯁꯤꯡꯕꯨ ꯇꯝꯕꯤꯔꯛꯄꯅꯤ꯫ ꯑꯗꯨꯅ ꯍꯧꯖꯤꯛ ꯃꯇꯝ ꯍꯥꯏꯕꯗꯨ ꯌꯥꯔꯛꯇꯕꯅꯤꯅ ꯑꯁꯦꯡꯕ ꯍꯥꯏꯕꯗꯨꯅꯤ꯫ ꯑꯗꯨꯅ ꯀꯔꯤꯒꯨꯝꯕ ꯂꯥꯏ ꯈꯨꯟꯗꯤꯟ ꯂꯥꯂꯨꯞ ꯍꯥꯏꯗꯨꯅ ꯇꯧꯏ, ꯃꯗꯨ ꯊꯣꯏꯅ ꯑꯔꯥꯟꯕꯗꯤ꯫ ꯇꯥꯏꯕꯪ ꯑꯣꯏꯕ ꯃꯤꯑꯣꯏꯕꯁꯤꯡꯁꯤ ꯂꯥꯏꯒꯨꯝꯕꯅꯤ꯫ ꯑꯃꯔꯣꯝꯗ ꯈꯣꯌꯨꯝ ꯃꯥꯗꯤ ꯇꯥꯏꯕꯪꯒꯤ ꯂꯥꯏꯌꯨꯝꯅꯨꯡꯗ, ꯊꯃꯣꯏ ꯂꯥꯏꯌꯨꯝꯅꯨꯡꯗ ꯃꯄꯨ ꯃꯍꯥꯛ ꯂꯩ꯫ ꯑꯗꯨꯅ ꯃꯄꯨ ꯃꯍꯥꯛꯀꯤ ꯍꯦꯛ ꯉꯝꯊꯪꯗ ꯅꯃꯨ ꯇꯥꯏꯕꯪ ꯑꯣꯏꯕꯁꯤꯡ ꯂꯩꯕꯅ ꯑꯗꯨꯒꯨꯝ ꯂꯥꯏ ꯑꯣꯏꯔꯕ ꯊꯣꯏꯔꯕ ꯃꯍꯥꯛꯀꯤ ꯃꯄꯨ ꯃꯍꯥꯛꯀꯤ ꯃꯤꯡꯈꯩ ꯁꯛ ꯁꯣꯟꯗꯨꯅ ꯃꯍꯥꯛꯀꯤ ꯇꯧꯕꯤꯃꯟ, ꯃꯍꯥꯛꯀꯤ ꯇꯧ ꯉꯝꯕ ꯃꯇꯤꯛ ꯃꯌꯥꯕꯨ ꯁꯛ ꯁꯣꯟꯕꯒ ꯂꯣꯏꯅꯅ ꯍꯧꯈꯤꯕ ꯀꯨꯝꯗ ꯐꯠꯇ ꯍꯧꯗ ꯐꯠꯇꯕ ꯃꯌꯥꯝꯁꯤ ꯍꯧꯈ꯭ꯔꯦ꯫ ꯑꯁꯦꯡꯕꯃꯛ ꯂꯥꯏ ꯈꯨꯟꯗꯤꯟ ꯂꯥꯂꯨꯞ ꯍꯥꯏꯕ ꯑꯗꯨꯗ ꯑꯗꯨꯃꯛ ꯆꯩꯔꯥꯎꯕꯁꯨ ꯌꯥꯎꯈ꯭ꯔꯕꯅꯤ꯫ ꯉꯁꯤ ꯆꯍꯤ ꯑꯅꯧꯕꯒꯤ ꯂꯣꯏꯅꯅ ꯆꯍꯤ ꯍꯧꯈ꯭ꯔꯦ꯫ ꯍꯧꯈ꯭ꯔꯕ ꯍꯧꯈ꯭ꯔꯒꯗꯕ ꯏꯅꯨꯡ ꯉꯥꯜꯂꯦ, ꯍꯧꯈ꯭ꯔꯒꯗꯕꯗ ꯏꯅꯨꯡ ꯉꯥꯜꯂꯦ, ꯀꯣꯔꯧ ꯑꯉꯥꯟꯕꯅ ꯅꯣꯡꯄꯣꯛꯇꯒꯤ ꯐꯥꯎꯒꯠꯂꯤ꯫ ꯃꯇꯝꯗꯨꯗ ꯅꯃꯨ ꯇꯥꯏꯕꯪꯁꯤꯡꯅ ꯍꯔꯥꯎ ꯇꯌꯥꯝꯅ ꯉꯁꯤꯗꯤ ꯀꯨꯝꯍꯧꯕꯅꯤ ꯍꯥꯏꯗꯨꯅ ꯃꯥ ꯃꯥꯒꯤ ꯂꯩꯖꯕ ꯎ ꯀꯣꯟꯊꯣꯡꯗ ꯊꯣꯡ ꯊꯥꯛꯇꯨꯅ ꯅꯨꯡꯉꯥꯏ ꯍꯔꯥꯎꯅ ꯆꯥꯃꯤꯟꯅꯩ꯫ ꯍꯔꯥꯎ ꯇꯌꯥꯝꯅ ꯄꯨꯟꯅ ꯅꯨꯡꯉꯥꯏ ꯌꯥꯏꯐꯅ ꯂꯩꯃꯤꯟꯅꯕ ꯇꯥꯏꯕꯪ ꯑꯃꯒꯤ ꯃꯔꯛꯇ ꯑꯃꯅ ꯌꯦꯛꯅ ꯇꯤꯡꯈꯪ ꯂꯩꯇꯅ ꯅꯨꯡꯁꯤ ꯅꯨꯡꯉꯣꯟꯅ ꯂꯩꯅꯕꯒꯤꯗꯃꯛꯇ ꯇꯔꯥ ꯆꯥꯛꯄꯨ ꯊꯣꯡꯗꯨꯅ ꯆꯥꯃꯤꯟꯅꯕꯅꯤ꯫ ꯑꯗꯨꯅ ꯄꯟꯄꯥꯟꯗ ꯀꯣꯟꯊꯣꯡꯗ ꯑꯩꯈꯣꯏꯅ ꯏꯄꯨ ꯏꯕꯦꯟ ꯂꯥꯏ ꯑꯣꯏꯈ꯭ꯔꯕ ꯍꯅꯨ ꯀꯣꯛꯆꯥꯎ ꯍꯅꯨ ꯂꯥꯏꯈꯝ, ꯅꯨꯡꯁꯤꯈ꯭ꯔꯕ ꯂꯥꯏꯌꯥꯝꯂꯦꯟꯗ ꯇꯤꯟꯈ꯭ꯔꯕ ꯃꯈꯣꯏꯒꯤꯗꯃꯛꯇ ꯑꯩꯈꯣꯏꯅ ꯀꯠꯄꯅꯤ, ꯀꯔꯤ ꯑꯃ ꯅꯠꯇꯦ꯫ ꯑꯗꯨꯅ ꯉꯁꯤ ꯑꯗꯨꯒꯨꯝꯕ ꯂꯥꯏ ꯑꯣꯏꯈ꯭ꯔꯕ ꯏꯄꯨ ꯏꯕꯦꯟꯁꯤꯡ ꯑꯗꯨꯅ ꯂꯩꯕꯒꯤꯗꯃꯛꯇ ꯉꯁꯤ ꯅꯄꯥꯔꯤ ꯅꯃꯣꯝ ꯑꯩꯈꯣꯏꯁꯨ ꯂꯩ꯫ ꯃꯣꯏ ꯂꯩꯔꯝꯗ꯭ꯔꯒꯗꯤ ꯉꯁꯤ ꯂꯩꯔꯝꯂꯣꯏ, ꯃꯤ ꯑꯃ ꯍꯥꯏꯕꯗꯨ ꯑꯣꯏꯔꯝꯂꯣꯏꯗꯕꯅꯤ꯫ ꯃꯈꯣꯏ ꯂꯩꯕꯒꯤꯗꯃꯛꯇ ꯃꯤ ꯑꯃ ꯑꯣꯏꯅ ꯂꯩꯔꯝꯂꯕꯅꯤ꯫ ꯃꯥꯡꯈ꯭ꯔꯒꯗꯕ ꯑꯩꯈꯣꯏꯁꯤꯕꯨ ꯃꯣꯏ ꯑꯗꯨꯒꯨꯝꯕ ꯍꯅꯨ ꯀꯣꯛꯆꯥꯎꯁꯤꯡ ꯑꯗꯨꯅ, ꯃꯈꯣꯏꯁꯤꯡ ꯑꯗꯨꯅ ꯑꯩꯈꯣꯏꯕꯨ ꯀꯟꯕꯤꯔꯝꯕꯅꯤ ꯍꯥꯏꯕꯗꯨ ꯅꯤꯡꯁꯤꯡꯕꯒꯤ ꯋꯥꯅꯤ꯫ ꯑꯗꯨꯅ ꯍꯧꯖꯤꯛ ꯏꯄꯥꯔꯤ ꯏꯃꯣꯝꯗꯣꯏꯁꯤꯡꯅ ꯈꯪꯗꯕꯅ ꯏꯄꯨ ꯏꯕꯦꯟꯁꯤꯡꯒꯤ ꯃꯐꯝꯗ ꯀꯔꯤ ꯍꯥꯏꯅ ꯁꯩꯊꯥꯒꯗꯒꯦ, ꯀꯔꯤ ꯍꯥꯏꯅ ꯁꯛ ꯁꯣꯜꯂꯒ ꯄꯦꯟꯕꯤꯒꯗꯒꯦ ꯍꯥꯏꯕ ꯋꯥꯍꯪꯅꯤ꯫ ꯃꯣꯏꯒꯤ ꯊꯃꯣꯏꯗ ꯍꯪꯉꯤꯕ ꯋꯥꯍꯪꯗꯤ ꯑꯗꯨꯅ ꯑꯗꯨꯗ ꯍꯥꯏꯅꯤꯡꯉꯥꯏ ꯀꯔꯤꯁꯨ ꯂꯩꯇꯦ꯫ ꯃꯔꯝꯗꯤ ꯅꯨꯡꯁꯤꯔꯕ ꯑꯗꯨꯒꯨꯝꯕ ꯏꯄꯨ ꯏꯕꯦꯟ ꯅꯣꯏꯅ ꯉꯁꯤ ꯑꯩꯈꯣꯏꯒꯤꯗꯃꯛꯇ ꯅꯨꯡꯉꯥꯏꯕ ꯂꯝ, ꯅꯨꯡꯉꯥꯏꯕ ꯈꯣꯡ, ꯂꯩꯍꯥꯎ ꯂꯩꯕ ꯂꯝ ꯑꯁꯤꯕꯨ ꯊꯝꯕꯤꯔꯝꯕꯒꯤꯗꯃꯛꯇ ꯏꯄꯨ ꯏꯕꯦꯟꯁꯤꯡꯒꯤ ꯃꯐꯝꯗ ꯍꯔꯥꯎ ꯅꯨꯡꯉꯥꯏꯕ, ꯏꯄꯥ ꯏꯄꯨꯗꯨꯕꯨ ꯅꯤꯡꯁꯤꯡꯕ ꯑꯗꯨ ꯈꯛꯇꯅꯤ ꯈ꯭ꯋꯥꯏꯗꯒꯤ ꯃꯔꯨꯑꯣꯏꯕ ꯊꯧꯔꯝꯗꯤ꯫ ꯑꯗꯨꯅ ꯑꯈꯪ ꯑꯍꯩ ꯌꯥꯝꯕꯅ ꯉꯁꯤꯗꯤ ꯑꯆꯨꯝꯕ ꯍꯥꯏꯕꯗꯨ ꯃꯌꯦꯛ ꯊꯣꯛꯇ꯭ꯔꯦ꯫ ꯑꯗꯨꯅ ꯍꯧꯖꯤꯛꯇꯤ ꯅꯣꯡꯗꯝ ꯁꯪꯂꯦꯟ ꯄꯥꯈꯪꯕ ꯂꯥꯏꯅꯤꯡꯀꯣꯟꯒꯤ ꯃꯄꯥꯔꯤ ꯃꯃꯣꯝꯁꯤꯡꯅꯗꯤ ꯇꯥꯏꯕꯪ ꯄꯨꯛꯅꯤꯡꯗ ꯅꯤꯌꯨ, ꯍꯦ ꯍꯅꯨ ꯀꯣꯛꯆꯥꯎ, ꯍꯅꯨ ꯂꯥꯏꯈꯝ, ꯂꯃꯥꯕ, ꯇꯨꯃꯥꯕ, ꯂꯝꯁꯦꯟꯕ, ꯇꯨꯁꯦꯟꯕ, ꯅꯈꯣꯏꯅ ꯂꯩꯕꯒꯤꯗꯃꯛꯇ ꯉꯁꯤ ꯑꯩꯈꯣꯏꯁꯤ ꯂꯩꯕꯅꯤ꯫ ꯄꯊꯥꯡꯈꯣꯡ ꯄꯨꯊꯥꯡꯈꯣꯡ ꯃꯔꯤ ꯃꯔꯤ ꯂꯥꯛꯄꯁꯤꯅ ꯉꯁꯤ ꯑꯩꯈꯣꯏꯅ ꯂꯩꯔꯤꯕꯅꯤꯀꯣ ꯍꯥꯏꯗꯨꯅ ꯑꯩꯈꯣꯏꯅ ꯃꯈꯣꯏꯒꯤ ꯅꯨꯡꯁꯤꯕ ꯑꯗꯨꯕꯨ ꯅꯤꯡꯁꯤꯡꯉꯒ ꯑꯩꯈꯣꯏꯅ ꯁꯛ ꯁꯣꯟꯒꯗꯕꯅꯤ꯫ ꯂꯣꯏꯅꯅ ꯃꯩꯇꯩ ꯀꯣꯏꯕ ꯑꯩꯈꯣꯏꯗꯤ ꯇꯥꯎꯖꯤꯡ ꯍꯩꯔꯥꯡ ꯂꯨꯛꯅ ꯄꯥꯟꯉꯝꯕ, ꯑꯆꯪꯕ ꯃꯔꯨ ꯑꯣꯏꯉꯝꯕ ꯄꯥꯔꯤ ꯏꯃꯣꯝ ꯁꯦꯟꯅꯗꯅ ꯅꯨꯡꯉꯥꯏ ꯌꯥꯏꯐꯕ ꯄꯤꯅꯕꯤꯌꯨ꯫ ꯑꯔꯤꯕ ꯀꯨꯝꯗ, ꯍꯧꯈ꯭ꯔꯕ ꯀꯨꯝꯗ ꯃꯣꯝꯕ ꯏꯁꯥꯒꯤ ꯃꯅꯨꯡꯗ ꯊꯣꯛꯍꯟꯅꯤꯡꯗꯕ ꯀꯌꯥ ꯑꯃ ꯊꯣꯛꯈ꯭ꯔꯦ꯫ ꯑꯋꯥ ꯑꯅꯥ ꯀꯌꯥ ꯅꯪꯈ꯭ꯔꯦ꯫ ꯑꯁꯤ ꯄꯨꯝꯅꯃꯛ ꯑꯔꯤꯕ ꯀꯨꯝꯗ ꯂꯣꯏꯈ꯭ꯔꯦ꯫ ꯑꯗꯨꯅ ꯑꯅꯧꯕ ꯀꯨꯝꯍꯧ ꯂꯥꯛꯄ ꯑꯁꯤꯗꯒꯤꯗꯤ ꯃꯣꯝꯕ ꯏꯁꯥꯒꯤ ꯀꯣꯅꯨꯡꯗ ꯅꯨꯡꯉꯥꯏ ꯌꯥꯏꯐꯕ, ꯁꯦꯠꯅꯗꯕ, ꯈꯥꯏꯅꯗꯕ, ꯄꯨꯟꯁꯤ ꯅꯨꯡꯁꯥꯡꯕ, ꯇꯥꯏꯕꯪ ꯍꯛꯆꯥꯡꯁꯤꯡꯗ ꯇꯤꯟꯖꯪꯗꯕ, ꯀꯥꯏꯖꯪꯗꯕ ꯄꯤꯅꯕꯤꯌꯨ꯫ ꯂꯣꯏꯅꯅ ꯏꯆꯥ ꯏꯁꯨꯁꯤꯡꯅ ꯃꯤꯊꯣꯏ ꯃꯤꯍꯦꯟꯕ, ꯃꯤꯡꯆꯠ ꯎꯔꯣꯡ ꯈꯦꯡꯉꯝ ꯄꯤꯅꯕꯤꯌꯨ ꯍꯥꯏꯕ ꯑꯁꯤꯃꯉꯥꯏ꯫ ꯑꯁꯤꯗꯒꯤ ꯍꯦꯟꯅ ꯃꯄꯨ ꯅꯠꯇ꯭ꯔꯒ ꯏꯄꯥ ꯏꯄꯨ ꯃꯐꯝꯗ ꯑꯩꯈꯣꯏꯅ ꯀꯔꯤꯁꯨ ꯅꯤꯡꯉꯥꯏ ꯂꯩꯇꯦ꯫ ꯄꯨꯝꯅꯃꯛ ꯑꯁꯦ ꯏꯁꯥꯗ ꯂꯣꯏꯅ ꯂꯩ꯫ ꯑꯗꯨꯅ ꯏꯁꯥꯗꯒꯤ ꯂꯣꯏꯅꯃꯛ ꯊꯣꯛꯀꯗꯕꯅꯤ꯫ ꯑꯐꯕꯁꯨ ꯑꯩꯅꯤ, ꯐꯠꯇꯕꯁꯨ ꯑꯩꯅꯤ꯫ ꯑꯗꯨꯅ ꯄꯨꯝꯅꯃꯛꯁꯦ ꯑꯩ, ꯅꯪ, ꯇꯥꯏꯕꯪ ꯃꯥꯒꯤ ꯃꯥꯒꯤ ꯃꯁꯥꯗꯒꯤ ꯊꯣꯛꯀꯗꯕꯅꯤ꯫ ꯏꯆꯥꯁꯤꯗꯤ ꯑꯁꯤ ꯃꯉꯥꯏꯔꯦ, ꯀꯔꯤ ꯑꯃ ꯇꯥꯅꯤꯡꯉꯥꯏ ꯂꯩꯇꯦ꯫